ꯁꯨꯗ ꯂꯩꯕ ꯄꯥꯔꯇꯤ ꯑꯃꯅ ꯀꯔꯝꯕ ꯒ꯭ꯔꯥꯎꯟꯗ ꯄꯕ꯭ꯂꯤꯛꯇ ꯗꯨꯀꯥꯟꯗ ꯑꯣꯏꯔꯣ, ꯒꯥꯔꯤꯗ ꯑꯣꯏꯔꯣ, ꯗꯤꯃꯥꯟ ꯇꯧ ꯍꯥꯏꯕꯒꯤ ꯑꯣꯔꯗꯔ ꯂꯩꯒꯦ ꯍꯥꯏꯕ? ꯑꯦꯄ꯭ꯔꯤꯜꯒꯤ ꯇꯥꯡ 12ꯗꯁꯨ ꯃꯈꯣꯏꯅ ꯏꯀꯧ ꯄ꯭ꯔꯖꯥꯗ, ꯏꯀꯧꯗ ꯂꯩꯔꯤꯕ ꯗꯨꯀꯥꯟꯗ ꯂꯨꯄꯥ 50,000ꯒꯤ ꯗꯤꯃꯥꯟ ꯇꯧꯏ꯫ ꯑꯩꯈꯣꯏꯗ ꯂꯩꯔꯤꯕ ꯏꯀꯧꯗ ꯐꯝꯃꯤꯕ ꯗꯨꯀꯥꯟ, ꯄꯥꯟ ꯍꯦꯛ ꯄꯥꯟ ꯗꯨꯀꯥꯟꯗꯒꯤꯅ ꯗꯨꯀꯥꯟ ꯈꯔ ꯆꯥꯎꯕ ꯃꯣꯏ ꯊꯥꯒꯤ ꯑꯣꯏꯅ ꯇꯦꯛꯁ ꯈꯣꯝꯃꯦ ꯍꯥꯏꯕ꯫ ꯑꯗꯨꯗ ꯅꯠꯇꯅ ꯂꯩꯔꯤꯕ ꯄ꯭ꯔꯖꯥꯁꯤꯡꯗꯨꯗ ꯀꯅꯥꯒꯨꯝꯕ ꯃꯤ ꯄꯤꯁꯟꯕ ꯑꯃꯒ ꯃꯩꯇꯩ ꯃꯆꯥ ꯑꯃꯒ ꯈꯠꯅꯔꯒꯁꯨ ꯑꯩꯈꯣꯏ KRAꯅꯤ, ꯑꯩꯈꯣꯏ ꯅꯍꯥꯔꯣꯜꯅꯤ, ꯅꯣꯏ ꯂꯥꯛꯇꯕ ꯌꯥꯗꯦꯅ ꯀꯦꯝꯗ ꯀꯧꯕꯤꯕ꯫ ꯀꯧꯕ ꯃꯇꯝꯗ ꯑꯩꯈꯣꯏꯅ ꯆꯠꯍꯧꯗ꯭ꯔꯦꯗꯅ, ꯕꯥꯏ ꯐꯣꯔꯁꯇ ꯑꯩꯈꯣꯏ ꯃꯣꯏ ꯅꯨꯡꯗꯥꯡꯗ ꯅꯠꯇ꯭ꯔꯒ ꯑꯌꯨꯛ ꯅꯨꯡꯊꯤꯟꯗ ꯃꯣꯏꯗꯤ ꯅꯣꯡꯃꯩ ꯄꯥꯏꯕꯅꯤꯅ, ꯁꯨ ꯍꯥꯏꯕꯗꯤ ꯃꯃꯤꯡ ꯈꯛꯇꯅꯤ꯫ ꯅꯣꯡꯃꯩꯗꯤ ꯃꯣꯏ ꯃꯁꯥ ꯃꯁꯥꯗ ꯂꯣꯏꯅꯔ ꯆꯠꯂꯤ꯫ ꯁ꯭ꯇꯦꯠ ꯒꯣꯔꯃꯦꯟ ꯎꯗꯕ ꯅꯠꯇꯦ, ꯎꯏ꯫ ꯎꯅ ꯎꯅ ꯃꯃꯤꯠ ꯇꯥꯡꯕ꯭ꯔꯥ? ꯁꯦꯟꯇ꯭ꯔꯦꯜ ꯀꯔꯤꯒꯤ ꯁꯦꯟꯇ꯭ꯔꯦꯜ ꯈꯪꯉꯣꯏ? ꯁꯦꯟꯇ꯭ꯔꯦꯜ ꯈꯪꯉꯤ, ꯑꯗꯨꯕꯨ ꯈꯪꯉꯁꯨ ꯎꯄꯥꯏ ꯂꯩꯇꯕ꯭ꯔꯥ ꯈꯪꯗꯦ ꯃꯈꯣꯏ꯫ ꯑꯗꯨꯛ ꯋꯥꯅ ꯑꯩꯈꯣꯏꯁꯦ ꯐꯥꯔ ꯄꯨꯕꯤꯔꯅꯤ, ꯅꯣꯏꯅ ꯑꯩꯈꯣꯏꯅ ꯀꯧꯕꯗ ꯂꯥꯛꯇꯦ, ꯅꯣꯏ ꯐꯥꯏꯟ ꯇꯧꯒꯗꯕꯅꯤꯅ 70,000 ꯏꯀꯧ ꯃꯩꯇꯩꯁꯤꯗꯒꯤ ꯃꯣꯏꯅ ꯂꯧꯔꯤꯁꯦ꯫ ꯍꯟꯗꯛ ꯃꯁꯤ ꯁ꯭ꯇꯦꯠ ꯒꯣꯔꯃꯦꯟ ꯀꯔꯤꯗꯧ ꯂꯩꯕꯤꯒꯦ ꯍꯥꯏꯕ ꯑꯩꯈꯣꯏꯅ ꯍꯪꯖꯅꯤꯡꯉꯤꯁꯦ꯫ ꯑꯗꯨꯅ ꯁꯨꯃꯥꯏꯅ ꯇꯧꯗꯅ ꯑꯩꯈꯣꯏ ꯀꯥꯆꯤꯟ ꯀꯣꯌꯥꯗ ꯂꯩꯔꯤꯕ ꯃꯩꯇꯩ ꯑꯩꯈꯣꯏꯁꯦ ꯑꯗꯨꯛꯀꯤ ꯃꯇꯤꯛ ꯈꯨꯠꯂꯥꯏ ꯄꯥꯏꯕ ꯃꯣꯏꯅ ꯑꯣꯠꯄꯗ ꯂꯣꯏꯔꯦ꯫ ꯑꯩꯈꯣꯏ ꯌꯥꯝ ꯋꯥꯔꯦ꯫ ꯑꯩꯈꯣꯏ ꯍꯤꯡꯕꯒꯤ ꯑꯥꯔꯊ ꯊꯣꯛꯇ꯭ꯔꯦ꯫ ꯑꯩꯅ ꯉꯁꯤꯁꯨ ꯃꯦꯗꯤꯌꯥꯒꯤ ꯊꯣꯡꯗ ꯍꯥꯏꯖꯔꯤ, ꯂꯩꯕꯥꯛ ꯃꯤꯌꯥꯝꯁꯤꯅ ꯇꯥꯍꯟꯕꯤꯌꯨ꯫ ꯑꯩꯈꯣꯏꯒꯤ ꯂꯩꯔꯤꯕ ꯂꯧ, ꯏꯪꯈꯣꯜ, ꯄꯇꯥ ꯅꯨꯡꯗꯥꯒꯤ ꯄꯣꯠ ꯄꯨꯝꯅꯃꯛꯇꯣ, ꯄ꯭ꯔꯣꯄꯔꯇꯤ ꯄꯨꯝꯅꯃꯛꯇꯣ ꯉꯁꯤ ꯃꯅꯤꯄꯨꯔꯗ ꯂꯩꯔꯤꯕ ꯃꯟꯇ꯭ꯔꯤ ꯃꯟꯗꯣꯟ ꯑꯣꯏꯔꯤꯕ, ꯑꯣꯐꯤꯁꯥꯔ ꯑꯣꯏꯔꯤꯕ ꯃꯣꯏ ꯃꯈꯨꯠꯇ ꯁꯤꯟꯅꯖꯔꯒꯦ꯫ ꯁꯤꯟꯅꯔꯒ ꯏꯀꯧ ꯍꯥꯏꯔꯤꯕ ꯂꯝꯗꯝꯗꯨ ꯃꯣꯏ ꯂꯩꯕꯤꯔꯣ ꯍꯥꯏꯕ꯫ ꯂꯩꯕꯤꯔꯒ ꯃꯩꯇꯩ ꯃꯆꯥꯁꯤꯡꯅ ꯀꯥꯆꯤꯟ ꯀꯣꯌꯥꯗ ꯂꯩꯕꯗ ꯅꯨꯡꯉꯥꯏꯕꯒꯤ ꯃꯍꯥꯎꯗꯣ ꯃꯣꯏꯁꯨ ꯃꯇꯝ ꯈꯔꯗꯤ ꯌꯦꯡꯕꯤꯌꯨ ꯍꯥꯏꯕ꯫ ꯑꯗꯨ ꯃꯤꯁꯤ ꯍꯨꯏꯅ ꯆꯤꯛꯑꯒ ꯍꯨꯏꯒꯤ ꯃꯒꯨꯟ ꯈꯪꯕꯅꯤ, ꯈꯣꯏꯅ ꯆꯤꯛꯑꯒ ꯈꯣꯏꯒꯤ ꯆꯩꯅꯥ ꯈꯪꯒꯗꯕꯅꯤ꯫ ꯀꯨꯀꯤ ꯍꯥꯏꯔꯤꯕ ꯐꯨꯔꯨꯞꯁꯤꯅ ꯃꯩꯇꯩꯗ ꯍꯪꯉꯛꯏꯕ ꯋꯥꯍꯪꯁꯤꯒꯤ ꯄꯥꯎꯈꯨꯝꯁꯦ ꯑꯩꯈꯣꯏ ꯄꯤꯕ ꯃꯇꯝ ꯆꯞ ꯆꯥꯔꯦ꯫ ꯃꯤꯁꯤ ꯍꯨꯏꯅ ꯆꯤꯛꯑꯒ ꯍꯨꯏꯒꯤ ꯃꯒꯨꯟ ꯈꯪꯕꯅꯤ, ꯈꯣꯏꯅ ꯆꯤꯛꯑꯒ ꯈꯣꯏꯒꯤ ꯆꯩꯅꯥ ꯈꯪꯒꯗꯕꯅꯤ꯫ ꯀꯨꯀꯤ ꯍꯥꯏꯔꯤꯕ ꯐꯨꯔꯨꯞꯁꯤꯅ ꯃꯩꯇꯩꯗ ꯍꯪꯉꯛꯏꯕ ꯋꯥꯍꯪꯁꯤꯒꯤ ꯄꯥꯎꯈꯨꯝꯁꯦ ꯑꯩꯈꯣꯏ ꯄꯤꯕ ꯃꯇꯝ ꯆꯞ ꯆꯥꯔꯦ꯫ ꯁꯅꯥ ꯂꯨꯄꯥ ꯂꯩꯖꯕ, ꯃꯌꯨꯝ ꯃꯀꯩꯗ ꯄꯩꯁꯥ ꯂꯩꯕ ꯈꯣꯠꯄ, ꯗꯨꯀꯥꯟ ꯐꯝꯕꯁꯤꯡ ꯌꯥꯎꯔꯤ ꯃꯌꯥꯝ ꯑꯃ꯫ ꯁꯤꯒꯨꯝꯕ ꯄꯩꯁꯥꯁꯦ ꯂꯣꯏꯅꯃꯛ ꯃꯣꯏꯅ ꯌꯨꯝ ꯊꯨꯒꯥꯏꯔꯒ ꯂꯧꯊꯣꯛꯄ, ꯃꯩ ꯊꯥꯕ ꯈꯣꯠꯄꯗꯤ ꯂꯣꯏ ꯇꯧꯔꯦ꯫ ꯑꯗꯨꯒ ꯑꯩꯈꯣꯏꯁꯤ ꯈ꯭ꯋꯥꯏꯗꯒꯤ ꯂꯥꯏꯕꯛ ꯊꯤꯕꯅ ꯑꯩꯈꯣꯏꯒꯤ ꯃꯅꯤꯄꯨꯔꯒꯤ ꯑꯗꯨꯛ ꯆꯥꯎꯔꯕ ꯁ꯭ꯇꯦꯠ ꯐꯣꯔꯁ ꯃꯌꯥꯝ ꯑꯃꯁꯨ ꯂꯩꯕꯤꯔꯤ, ꯑꯗꯒꯤ ꯁꯦꯟꯇ꯭ꯔꯦꯜꯒꯤ ꯄꯦꯔꯥꯃꯤꯂꯤꯇꯔꯤ ꯐꯣꯔꯁ ꯃꯌꯥꯝꯁꯨ ꯂꯩꯕꯤꯔꯤ, ꯍꯥꯏꯔꯤꯕ ꯏꯀꯧ ꯑꯃꯁꯨꯡ ꯌꯦꯡꯒꯨꯝꯕꯥꯟ ꯍꯥꯏꯔꯤꯕꯗ ꯂꯩꯔꯤꯕ ꯈꯨꯡꯒꯪ ꯑꯁꯤꯗ ꯉꯁꯤ ꯐꯥꯎꯕꯗ ꯄ꯭ꯔꯦꯁꯀꯤ ꯁꯥꯏꯠꯇꯒꯤ ꯄ꯭ꯔꯦꯁꯀꯤ ꯃꯤꯑꯣꯏ ꯑꯃꯠꯇꯁꯨ ꯆꯪꯕ ꯉꯝꯗꯦ꯫ ꯑꯗꯨꯒ ꯐꯣꯔꯁ ꯄꯥꯏꯔꯤꯕ, ꯃꯈꯨꯠꯇ ꯈꯨꯠꯂꯥꯏ ꯄꯥꯏꯔꯤꯕ ꯁ꯭ꯇꯦꯠ ꯐꯣꯔꯁꯁꯤꯡ ꯉꯁꯤꯐꯥꯎꯗ ꯌꯧꯕ ꯉꯝꯗꯦ꯫ ꯑꯩꯈꯣꯏꯅ ꯄꯥꯝꯖꯕꯗꯤ ꯑꯩꯒꯤ ꯆꯥꯍꯧꯔꯕ, ꯑꯩꯒꯤ ꯈꯣꯏꯔꯤ ꯅꯥꯎꯐꯝ ꯇꯥꯔꯤꯕ ꯑꯩꯒꯤ ꯏꯀꯧ ꯍꯥꯏꯔꯤꯕ ꯏꯔꯝꯗꯝꯁꯦ, ꯃꯁꯤꯗ ꯑꯝꯇꯪ ꯆꯪꯉꯦ ꯍꯥꯏꯔꯒ ꯉꯁꯥꯏꯒꯤ ꯆꯥꯈ꯭ꯔꯤꯕ, ꯇꯨꯝꯅ ꯃꯩꯅ ꯆꯥꯈ꯭ꯔꯕ ꯂꯩꯍꯧꯔꯤꯕ ꯑꯩꯒꯤ ꯁꯥ ꯁꯟ, ꯑꯣꯛ, ꯍꯨꯏ, ꯌꯦꯟ ꯃꯌꯥꯝ ꯂꯩꯍꯧꯔꯤꯕꯗꯣ ꯀꯃꯥꯏꯅ ꯇꯧꯔꯤ? ꯑꯩꯈꯣꯏꯗꯤ ꯍꯤꯡꯅꯕ ꯆꯦꯜꯂꯛꯑꯦ꯫ ꯃꯣꯏꯁꯨ ꯖꯤꯕ ꯑꯃꯅꯤ꯫ ꯑꯩꯅ ꯅꯨꯡꯁꯤꯅ ꯑꯩꯒꯤ ꯒꯥꯔꯤ ꯍꯣꯔꯣꯟ ꯇꯥꯕꯗ ꯑꯩ ꯒꯥꯔꯤ ꯂꯥꯛꯑꯦꯅ ꯍꯨꯏꯗꯨꯅ ꯆꯦꯟꯊꯣꯔꯛꯏꯅꯤ꯫ ꯑꯗꯨꯃꯥꯏꯅ ꯅꯨꯡꯁꯤꯈ꯭ꯔꯕ ꯖꯤꯕ ꯃꯌꯥꯝꯗꯣ ꯉꯁꯤꯐꯥꯎꯗ ꯎꯕ ꯐꯪꯗꯅ ꯂꯩꯔꯦꯕ꯫ ꯑꯩꯈꯣꯏ ꯄ꯭ꯔꯦꯁꯇꯁꯨ ꯍꯥꯏꯖꯔꯦ, ꯑꯗꯒꯤ ꯈꯨꯠꯂꯥꯏ ꯄꯥꯏꯔꯤꯕ ꯁ꯭ꯇꯦꯠ ꯐꯣꯔꯁꯇꯁꯨ ꯍꯥꯏꯖꯔꯦ, ꯌꯥꯔꯒꯗꯤ ꯅꯣꯏꯅ ꯃꯥꯡ ꯊꯥꯕꯤꯔꯣ, ꯅꯠꯇ꯭ꯔꯒ ꯑꯩꯈꯣꯏ ꯃꯥꯡ ꯊꯥꯒꯦ, ꯑꯩꯈꯣꯏ ꯇꯨꯡ ꯏꯟꯕꯤꯔꯣ, ꯑꯩꯈꯣꯏ ꯑꯝꯇꯪ ꯌꯧꯖꯒꯦ ꯍꯥꯏꯕꯐꯥꯎꯗ ꯑꯩꯈꯣꯏ ꯉꯁꯤꯐꯥꯎꯗ ꯑꯩꯈꯣꯏꯁꯦ ꯆꯪꯕ ꯉꯝꯗꯅ ꯂꯩꯔꯤꯑꯕ꯫ ꯑꯩꯈꯣꯏꯒꯤ ꯌꯨꯝꯁꯦ ꯃꯩꯅ ꯇꯨꯝꯅ ꯆꯥꯛꯈ꯭ꯔꯕ, ꯑꯩꯒꯤ ꯍꯥꯏꯕ ꯏꯁꯥ ꯅꯠꯇꯅ, ꯏꯁꯥꯗ ꯌꯥꯎꯔꯤꯕ ꯐꯤꯁꯦ ꯅꯠꯇꯅ, ꯃꯁꯥꯗ ꯀꯔꯤꯝꯐꯥꯎ ꯂꯣꯏꯅꯔꯛꯇ꯭ꯔꯕ ꯑꯗꯨꯒꯨꯝꯂꯕ ꯑꯩꯒꯤ ꯅꯨꯡꯁꯤꯔꯕ ꯏꯌꯥꯝꯕꯁꯤꯡ, ꯏꯃꯥ ꯏꯕꯦꯜꯁꯤꯡ, ꯏꯆꯦ ꯏꯆꯜ, ꯏꯇꯩꯃꯁꯤꯡ, ꯑꯩꯒꯤ ꯏꯆꯥꯁꯤꯡ, ꯏꯁꯨꯁꯤꯡ, ꯁꯤ ꯅꯠꯇꯅ ꯑꯩꯈꯣꯏꯒꯤꯅꯤ ꯍꯥꯏꯕꯗꯤ ꯍꯧꯖꯤꯛ ꯀꯔꯤꯝꯐꯥꯎ ꯂꯩꯇ꯭ꯔꯦ꯫ ꯈ꯭ꯋꯥꯏꯗꯒꯤ ꯅꯨꯡꯉꯥꯏꯇꯕ ꯑꯃꯅ, ꯑꯩꯈꯣꯏꯒꯤ ꯏꯔꯝꯗꯝ ꯃꯅꯤꯄꯨꯔꯁꯤꯗ ꯂꯩꯔꯤꯕ ꯑꯩꯈꯣꯏꯒꯤ ꯁꯤꯚꯤꯜ ꯑꯣꯔꯒꯅꯥꯏꯖꯦꯁꯟ ꯀꯌꯥ, ꯑꯗꯒꯤ ꯃꯟꯇ꯭ꯔꯤ ꯃꯟꯗꯣꯟ ꯀꯌꯥ, ꯂꯥꯏꯔꯤꯛ ꯂꯥꯏꯁꯨ ꯍꯩꯕ ꯀꯌꯥ, ꯑꯗꯒꯤ ꯑꯩꯈꯣꯏꯒꯤ ꯃꯩꯇꯩ ꯃꯆꯥ ꯀꯌꯥ, ꯃꯅꯤꯄꯨꯔ ꯀꯟꯁꯤ, ꯏꯃꯥ ꯂꯩꯕꯥꯛ, ꯁꯅꯥ ꯂꯩꯕꯥꯛꯁꯦ ꯀꯟꯒꯗꯕꯅꯤ ꯍꯥꯏꯅꯗꯤ ꯃꯆꯤꯟꯗꯗꯤ ꯃꯌꯥꯝ ꯑꯃ ꯂꯥꯎꯕꯤꯔꯤ, ꯈꯣꯡꯕꯤꯔꯤ, ꯁ꯭ꯇ꯭ꯔꯥꯏꯛ ꯀꯌꯥ ꯇꯧꯔꯤ꯫ ꯃꯅꯤꯄꯨꯔ ꯍꯥꯏꯕꯁꯤ ꯂꯩꯔꯤꯕ ꯏꯝꯐꯥꯜ ꯃꯌꯣꯟꯒꯤ ꯑꯀꯣꯏꯕꯁꯤ ꯈꯛꯇ ꯑꯣꯏꯕꯤꯗꯣꯔꯤꯕ꯭ꯔꯥ? ꯃꯅꯤꯄꯨꯔꯒꯤ ꯀꯥꯆꯤꯟ ꯀꯣꯌꯥꯗ ꯂꯩꯔꯤꯕ ꯃꯩꯇꯩ ꯇꯥꯔꯤꯕ ꯖꯒꯥꯁꯤꯡꯁꯤꯗꯤ ꯃꯅꯤꯄꯨꯔ, ꯁꯅꯥ ꯂꯩꯕꯥꯛ ꯃꯅꯤꯄꯨꯔ ꯑꯣꯏꯗꯕ꯭ꯔꯥ? ꯃꯁꯤꯅ ꯁꯥꯎꯠ ꯅꯥꯒꯥꯂꯦꯟ ꯑꯣꯏꯈꯤꯗꯣꯔꯤꯕ꯭ꯔꯥ? ꯀꯨꯀꯤ ꯍꯣꯝꯂꯦꯟ ꯑꯣꯏꯈꯤꯗꯣꯔꯤꯕ꯭ꯔꯥ? ꯅꯠꯇ꯭ꯔꯒ ꯕꯔꯃꯥ ꯑꯣꯏꯈꯤꯗꯣꯔꯤꯕ꯭ꯔꯥ? ꯈꯜꯂꯨꯕ ꯃꯇꯝꯗ ꯑꯩꯈꯣꯏꯗꯤ ꯇꯨꯝꯕ ꯆꯥꯕꯁꯤ ꯈꯪꯗ꯭ꯔꯦꯕ꯫ ꯑꯩꯈꯣꯏꯅ ꯃꯇꯝ ꯁꯥꯡꯅ ꯑꯩꯈꯣꯏ 1941ꯗꯒꯤ ꯍꯥꯏꯔꯤꯕ ꯏꯀꯧ ꯍꯥꯏꯔꯤꯕ ꯂꯝꯗꯝꯁꯦ ꯑꯩꯈꯣꯏ ꯃꯩꯇꯩꯅ ꯈꯨꯟꯗꯥꯔꯒ ꯂꯩꯕ ꯖꯒꯥ ꯑꯃꯅꯤ꯫ ꯍꯥꯏꯔꯤꯕ ꯖꯒꯥ ꯑꯁꯤꯒꯤ ꯃꯇꯨꯡꯗ ꯑꯀꯣꯏꯕꯗ ꯏꯀꯧ ꯍꯥꯏꯔꯤꯕꯒꯤ ꯁꯔꯥꯎꯟꯗꯤꯡ ꯑꯀꯣꯏꯕꯗ ꯂꯩꯕ ꯀꯨꯀꯤꯁꯤꯡꯁꯤꯗꯤ 1972ꯒꯤ ꯃꯇꯨꯡꯗ ꯂꯥꯛꯄ ꯉꯥꯛꯇꯅꯤ ꯃꯈꯣꯏꯁꯤꯡꯁꯤ꯫ ꯁꯤꯅ ꯃꯔꯝ ꯑꯣꯏꯔꯀꯥꯟꯗ ꯉꯁꯤ ꯑꯩꯒꯤ ꯏꯄꯥꯅ ꯏꯄꯨꯅ ꯄꯨꯁꯤꯜꯂꯛꯑꯒ 1941 ꯁꯦꯀꯦꯟ ꯋꯥꯔꯜ ꯋꯥꯔꯒꯤ ꯃꯇꯨꯡꯗꯒꯤ ꯍꯦꯛ ꯃꯩꯇꯩ ꯇꯥꯕ ꯈꯨꯟꯗꯥꯕ ꯑꯋꯥꯡ ꯃꯥꯏꯀꯩꯗ ꯑꯩꯈꯣꯏ ꯏꯀꯧꯁꯤꯅ ꯑꯍꯥꯟꯕꯅꯤ꯫ ꯏꯀꯧꯗꯒꯤꯁꯨ ꯑꯋꯥꯡꯂꯣꯝꯗ ꯃꯩꯇꯩ ꯍꯥꯏꯕ ꯖꯥꯇꯤꯁꯦ ꯂꯩꯇꯦ꯫ ꯑꯗꯨꯅ ꯑꯩꯈꯣꯏꯅ, ꯑꯩ ꯌꯥꯝ ꯇꯣꯏꯅ ꯑꯩꯈꯣꯏ ꯁꯤꯚꯤꯜ ꯑꯣꯔꯒꯅꯥꯏꯖꯦꯁꯟ ꯀꯌꯥꯗꯁꯨ ꯑꯩ ꯃꯃꯥꯡꯗꯁꯨ ꯍꯥꯏꯖꯈꯤꯕ ꯂꯩ꯫ ꯏꯀꯧ ꯍꯥꯏꯔꯤꯕ ꯖꯒꯥꯁꯤ ꯌꯥꯝꯅ ꯅꯥꯇꯩ ꯆꯥꯗꯕ, ꯑꯋꯥꯡꯂꯣꯝꯗꯁꯨ ꯀꯨꯀꯤ, ꯑꯩꯈꯣꯏꯅ ꯏꯝꯐꯥꯜ ꯂꯣꯝ ꯂꯥꯛꯄꯗꯁꯨ ꯀꯨꯀꯤ, ꯀꯨꯀꯤꯅ ꯊꯠꯂꯀꯥꯟꯗ ꯑꯩꯒꯤ ꯏꯄꯥ ꯏꯄꯨꯅ ꯀꯜꯂꯝꯕ ꯖꯒꯥꯅꯤ, ꯑꯩꯒꯤ ꯏꯔꯝꯗꯝ ꯃꯅꯤꯄꯨꯔꯅꯤ, ꯑꯩꯒꯤ ꯈꯣꯏꯔꯤ ꯅꯥꯎꯔꯤ ꯇꯥꯕ ꯖꯒꯥꯅꯤ, ꯃꯁꯤꯗ ꯑꯩꯈꯣꯏ ꯂꯩꯇꯕ ꯌꯥꯗꯦ, ꯍꯤꯡꯗꯕ ꯌꯥꯗꯦ꯫ ꯃꯅꯤꯄꯨꯔ ꯀꯟꯁꯦ ꯍꯥꯏꯔꯒꯗꯤ ꯏꯝꯐꯥꯜ ꯃꯌꯣꯝꯈꯛ ꯀꯟꯕꯅ ꯑꯣꯏꯕ ꯌꯥꯔꯣꯏ꯫ ꯑꯩꯈꯣꯏꯁꯨ ꯊꯧꯅꯥ ꯂꯩꯅ ꯀꯟꯁꯦꯅ ꯃꯇꯝ ꯆꯨꯞꯄꯒꯤ ꯑꯩꯈꯣꯏ ꯃꯗꯨꯗ ꯑꯩꯈꯣꯏ ꯈꯨꯡꯒꯪꯁꯤ ꯉꯥꯛ ꯁꯦꯟ ꯂꯩꯖꯔꯛꯄꯅꯤ꯫ ꯃꯇꯝ ꯑꯃ NPPꯅ ꯃꯅꯤꯄꯨꯔꯗ NPPꯅ ꯁꯔꯀꯥꯔ ꯄꯥꯏꯕ ꯃꯇꯝꯗ ꯀꯨꯀꯤꯒꯤ ꯂꯥꯜꯍꯧꯕ KTF ꯍꯥꯏꯅ ꯅꯍꯥꯔꯣꯜ ꯈꯔ ꯂꯤꯡꯈꯠꯈꯤ꯫ ꯃꯗꯨꯒꯤ ꯃꯇꯨꯡꯗ MCAꯅ ꯂꯤꯡꯈꯠꯂꯤ꯫ ꯃꯗꯨꯒꯤ ꯃꯇꯨꯡꯗ KRAꯅ ꯂꯥꯛꯈꯤ꯫ KRA ꯂꯥꯛꯄꯗꯒꯤꯗꯤ ꯁꯨ ꯆꯠꯅꯈ꯭ꯔꯦ꯫ ꯁꯨ ꯆꯠꯇ꯭ꯔꯤꯉꯩ ꯃꯃꯥꯡꯗ ꯏꯀꯧꯗ ꯂꯩꯔꯤꯕ ꯀꯨꯀꯤ ꯅꯍꯥꯔꯣꯜꯁꯤꯡꯁꯤꯅ ꯑꯗꯨꯛꯀꯤ ꯃꯇꯤꯛ ꯑꯩꯈꯣꯏꯗ ꯍꯔꯥꯁꯃꯦꯟ ꯑꯗꯨꯛꯀꯤ ꯃꯇꯤꯛ ꯇꯧꯕꯤ꯫ ꯆꯍꯤ ꯑꯃꯒꯤ ꯃꯅꯨꯡꯗ ꯃꯈꯣꯏꯗ ꯇꯦꯛꯁ ꯄꯤꯗꯕ ꯌꯥꯗꯦ, ꯊꯥꯒꯤ ꯑꯣꯏꯅ ꯃꯣꯏꯗ ꯄꯩꯁꯥ ꯀꯥꯗꯕ ꯌꯥꯗꯦ꯫ ꯑꯩꯈꯣꯏꯅ ꯑꯌꯨꯛ ꯉꯟꯇꯥ ꯅꯤꯡꯊꯝꯊꯥꯒꯤ ꯏꯪꯈ꯭ꯔꯕ ꯃꯇꯝꯗꯨꯗ ꯄꯨꯡ 2:30, 3ꯗ ꯁꯝꯄꯣꯠ ꯈꯣꯏꯔꯨꯔꯒ ꯂꯧ ꯎꯖꯕ ꯂꯧꯗꯣ ꯃꯗꯨ ꯌꯣꯜꯂꯒ ꯃꯗꯨꯗꯒꯤ ꯐꯪꯉꯛꯄ ꯐꯧꯒꯤ ꯃꯃꯟꯗꯣ ꯃꯣꯏꯗ ꯆꯍꯤꯒꯤ ꯑꯣꯏꯅ ꯇꯦꯛꯁ ꯀꯥꯗꯕ ꯌꯥꯗꯦ꯫ ꯑꯗꯨꯒꯤ ꯃꯇꯨꯡꯗ ꯑꯃꯨꯛ ꯀꯔꯤ ꯇꯧꯔꯤ? ꯁꯨ ꯆꯠꯅꯔ ꯃꯇꯨꯡꯁꯤꯗ ꯂꯩꯔꯤꯕ ꯏꯀꯧꯗ ꯐꯝꯃꯤꯕ ꯗꯨꯀꯥꯟ, ꯄꯥꯟ ꯍꯦꯛ ꯄꯥꯟ ꯗꯨꯀꯥꯟꯗꯒꯤꯅ ꯗꯨꯀꯥꯟ ꯈꯔ ꯆꯥꯎꯕ ꯃꯣꯏ ꯊꯥꯒꯤ ꯑꯣꯏꯅ ꯇꯦꯛꯁ ꯈꯣꯝꯃꯦ ꯍꯥꯏꯕ꯫ ꯑꯗꯨꯗ ꯅꯠꯇꯅ ꯂꯩꯔꯤꯕ ꯄ꯭ꯔꯖꯥꯁꯤꯡꯗꯨꯗ ꯀꯅꯥꯒꯨꯝꯕ ꯃꯤ ꯄꯤꯁꯟ ꯑꯃꯒ ꯃꯩꯇꯩ ꯃꯆꯥ ꯑꯃꯒ ꯈꯠꯅꯔꯒꯁꯨ ꯑꯩꯈꯣꯏ KRAꯅꯤ, ꯑꯩꯈꯣꯏ ꯅꯍꯥꯔꯣꯜꯅꯤ, ꯅꯣꯏ ꯂꯥꯛꯇꯕ ꯌꯥꯗꯦꯅ ꯀꯦꯝꯗ ꯀꯧꯕꯤꯕ꯫ ꯀꯧꯕ ꯃꯇꯝꯗ ꯑꯩꯈꯣꯏꯅ ꯆꯠꯍꯧꯗ꯭ꯔꯦꯗꯅ, ꯕꯥꯏ ꯐꯣꯔꯁꯇ ꯑꯩꯈꯣꯏ ꯃꯣꯏ ꯅꯨꯡꯗꯥꯡꯗ ꯅꯠꯇ꯭ꯔꯒ ꯑꯌꯨꯛ ꯅꯨꯡꯊꯤꯟꯗ ꯃꯣꯏꯗꯤ ꯅꯣꯡꯃꯩ ꯄꯥꯏꯕꯅꯤꯅ, ꯁꯨ ꯍꯥꯏꯕꯗꯤ ꯃꯃꯤꯡ ꯈꯛꯇꯅꯤ꯫ ꯅꯣꯡꯃꯩꯗꯤ ꯃꯣꯏ ꯃꯁꯥ ꯃꯁꯥꯗ ꯂꯣꯏꯅꯔ ꯆꯠꯂꯤ꯫ ꯁ꯭ꯇꯦꯠ ꯒꯣꯔꯃꯦꯟ ꯎꯗꯕ ꯅꯠꯇꯦ, ꯎꯏ꯫ ꯎꯅ ꯎꯅ ꯃꯃꯤꯠ ꯇꯥꯡꯕ꯭ꯔꯥ? ꯁꯦꯟꯇ꯭ꯔꯦꯜ ꯀꯔꯤꯒꯤ ꯁꯦꯟꯇ꯭ꯔꯦꯜ ꯈꯪꯉꯣꯏ? ꯁꯦꯟꯇ꯭ꯔꯦꯜ ꯈꯪꯉꯤ, ꯑꯗꯨꯕꯨ ꯈꯪꯉꯁꯨ ꯎꯄꯥꯏ ꯂꯩꯇꯕ꯭ꯔꯥ ꯈꯪꯗꯦ ꯃꯈꯣꯏ꯫ ꯑꯗꯨꯛ ꯋꯥꯅ ꯑꯩꯈꯣꯏꯁꯦ ꯐꯥꯔ ꯄꯨꯕꯤꯔꯅꯤ, ꯅꯣꯏꯅ ꯑꯩꯈꯣꯏꯅ ꯀꯧꯕꯗ ꯂꯥꯛꯇꯦ, ꯅꯣꯏ ꯐꯥꯏꯜ ꯇꯧꯒꯗꯕꯅꯤꯅ 70,000 ꯏꯀꯧ ꯃꯩꯇꯩꯁꯤꯗꯒꯤ ꯃꯣꯏꯅ ꯂꯧꯔꯤꯁꯦ꯫ ꯍꯟꯗꯛ ꯑꯦꯄ꯭ꯔꯤꯜꯒꯤ ꯇꯥꯡ 12ꯗꯁꯨ ꯃꯈꯣꯏꯅ ꯏꯀꯧ ꯄ꯭ꯔꯖꯥꯗ, ꯏꯀꯧꯗ ꯂꯩꯔꯤꯕ ꯗꯨꯀꯥꯟꯗ ꯂꯨꯄꯥ 50,000ꯒꯤ ꯗꯤꯃꯥꯟ ꯇꯧꯏ ꯑꯩꯈꯣꯏꯗ꯫ ꯁꯨꯗ ꯂꯩꯕ ꯄꯥꯔꯇꯤ ꯑꯃꯅ ꯀꯔꯝꯕ ꯒ꯭ꯔꯥꯎꯟꯗ ꯄꯕ꯭ꯂꯤꯛꯇ, ꯗꯨꯀꯥꯟꯗ ꯑꯣꯏꯔꯣ, ꯒꯥꯔꯤꯗ ꯑꯣꯏꯔꯣ, ꯗꯤꯃꯥꯟ ꯇꯧ ꯍꯥꯏꯕꯒꯤ ꯑꯣꯔꯗꯔ ꯂꯩꯒꯦ ꯍꯥꯏꯕ? ꯃꯁꯤ ꯁ꯭ꯇꯦꯠ ꯒꯣꯔꯃꯦꯟ ꯀꯔꯤꯗꯧ ꯂꯩꯕꯤꯒꯦ ꯍꯥꯏꯕ ꯑꯩꯈꯣꯏꯅ ꯍꯪꯖꯅꯤꯡꯉꯤꯁꯦ꯫ ꯑꯗꯨꯅ ꯁꯨꯃꯥꯏꯅ ꯇꯧꯗꯅ ꯑꯩꯈꯣꯏ ꯀꯥꯆꯤꯟ ꯀꯣꯌꯥꯗ ꯂꯩꯔꯤꯕ ꯃꯩꯇꯩ ꯑꯩꯈꯣꯏꯁꯦ ꯑꯗꯨꯛꯀꯤ ꯃꯇꯤꯛ ꯈꯨꯠꯂꯥꯏ ꯄꯥꯏꯕ ꯃꯣꯏꯅ ꯑꯣꯠꯄꯗ ꯂꯣꯏꯔꯦ꯫ ꯑꯩꯈꯣꯏ ꯌꯥꯝ ꯋꯥꯔꯦ꯫ ꯑꯩꯈꯣꯏ ꯍꯤꯡꯕꯒꯤ ꯑꯥꯔꯊ ꯊꯣꯛꯇ꯭ꯔꯦ꯫ ꯑꯩꯅ ꯉꯁꯤꯁꯨ ꯃꯦꯗꯤꯌꯥꯒꯤ ꯊꯣꯡꯗ ꯍꯥꯏꯖꯔꯤ, ꯂꯩꯕꯥꯛ ꯃꯤꯌꯥꯝꯁꯤꯅ ꯇꯥꯍꯟꯕꯤꯌꯨ꯫ ꯑꯩꯈꯣꯏꯒꯤ ꯂꯩꯔꯤꯕ ꯂꯧ, ꯏꯪꯈꯣꯜ, ꯄꯇꯥ ꯅꯨꯡꯗꯥꯒꯤ ꯄꯣꯠ ꯄꯨꯝꯅꯃꯛꯇꯣ, ꯄ꯭ꯔꯣꯄꯔꯇꯤ ꯄꯨꯝꯅꯃꯛꯇꯣ ꯉꯁꯤ ꯃꯅꯤꯄꯨꯔꯗ ꯂꯩꯔꯤꯕ ꯃꯟꯇ꯭ꯔꯤ ꯃꯟꯗꯣꯟ ꯑꯣꯏꯔꯤꯕ, ꯑꯣꯐꯤꯁꯥꯔ ꯑꯣꯏꯔꯤꯕ ꯃꯣꯏ ꯃꯈꯨꯠꯇ ꯁꯤꯟꯅꯖꯔꯒꯦ꯫ ꯁꯤꯟꯅꯔꯒ ꯏꯀꯧ ꯍꯥꯏꯔꯤꯕ ꯂꯝꯗꯝꯗꯨꯗ ꯃꯣꯏ ꯂꯩꯕꯤꯔꯣ ꯍꯥꯏꯕ꯫ ꯂꯩꯕꯤꯔꯒ ꯃꯩꯇꯩ ꯃꯆꯥꯁꯤꯡꯅ ꯀꯣꯆꯤꯟ ꯀꯣꯌꯥꯗ ꯂꯩꯕꯗ ꯅꯨꯡꯉꯥꯏꯕꯒꯤ ꯃꯍꯥꯎꯗꯣ ꯃꯣꯏꯁꯨ ꯃꯇꯝ ꯈꯔꯗꯤ ꯌꯦꯡꯕꯤꯌꯨ ꯍꯥꯏꯕ꯫ ꯑꯗꯨ ꯃꯤꯁꯤ ꯍꯨꯏꯅ ꯆꯤꯛꯑꯒ ꯍꯨꯏꯒꯤ ꯃꯒꯨꯟ ꯈꯪꯕꯅꯤ, ꯈꯣꯏꯅ ꯆꯤꯛꯑꯒ ꯈꯣꯏꯒꯤ ꯆꯩꯅꯥ ꯈꯪꯒꯗꯕꯅꯤ꯫ ꯑꯗꯨ ꯅꯠꯇꯅ ꯃꯩꯇꯩ ꯇꯝꯄꯥꯛꯇ ꯑꯩ ꯏꯔꯝꯗꯝ ꯃꯅꯤꯄꯨꯔ ꯁꯅꯥ ꯂꯩꯕꯥꯛ ꯀꯟꯁꯦ ꯍꯥꯏꯕꯗꯨꯗꯤ ꯑꯩꯈꯣꯏ ꯃꯩꯇꯩ ꯃꯅꯤꯄꯨꯔ ꯁꯅꯥ ꯂꯩꯕꯥꯛ ꯀꯟꯕ ꯉꯝꯃꯣꯏ꯫ ꯃꯇꯝ ꯍꯧꯖꯤꯛ ꯀꯨꯀꯤꯁꯤꯡꯅ ꯄꯥꯝꯕ ꯄꯥꯟꯗꯝ, ꯃꯈꯣꯏꯒꯤ ꯄꯥꯟꯗꯝ ꯃꯈꯣꯏ ꯍꯧꯖꯤꯛ ꯐꯪꯉꯦ ꯍꯥꯏꯅ ꯂꯧꯕ ꯌꯥꯔꯦ꯫ ꯃꯔꯝꯗꯤ ꯍꯧꯖꯤꯛ ꯍꯧꯖꯤꯛ ꯇꯧꯔꯤꯁꯦ ꯀꯨꯀꯤ ꯅꯍꯥꯔꯣꯟ ꯈꯛꯇ ꯅꯠꯇꯦ, ꯕꯔꯃꯥꯔꯣꯝꯗꯒꯤ ꯂꯥꯛꯏꯕ ꯆꯤꯟ ꯀꯨꯀꯤꯁꯤꯡ ꯃꯌꯥꯝ ꯑꯃ ꯃꯈꯣꯏꯒꯤ ꯐ꯭ꯂꯣꯔꯗ ꯃꯈꯣꯏꯒꯤ ꯕꯦꯀꯤꯡ ꯇꯧꯗꯨꯅ ꯃꯈꯣꯏꯗ ꯁꯞꯄꯣꯔꯠ ꯇꯧꯁꯜꯂꯤ꯫ ꯍꯧꯖꯤꯛ ꯍꯧꯖꯤꯛꯁꯨ ꯁꯥꯏꯀꯨꯜ ꯍꯥꯏꯔꯤꯕ ꯑꯦꯔꯤꯌꯥꯁꯤꯗ ꯀꯨꯀꯤ, ꯑꯩꯈꯣꯏꯒꯤ ꯕꯔꯃꯥꯒꯤ ꯀꯨꯀꯤ ꯑꯗꯨꯛꯀꯤ ꯃꯇꯤꯛ ꯌꯨꯝ ꯀꯩ ꯁꯥꯗꯅ ꯂꯤꯡꯈꯠꯇꯅ ꯂꯩꯔꯤ꯫ ꯕꯔꯃꯥ, ꯃꯤꯖꯣꯔꯥꯝꯗꯒꯤ ꯀꯨꯀꯤ ꯆꯪꯉꯛꯏ ꯆꯨꯔꯆꯥꯟꯄꯨꯔꯗ, ꯕꯔꯃꯥꯗꯒꯤ ꯆꯪꯉꯛꯏ ꯁꯥꯏꯀꯨꯜꯗ, ꯁꯤꯒꯤ ꯀꯩꯅꯣ ꯄꯂꯦꯟꯗ, ꯆꯥꯟꯗꯦꯜꯗ, ꯑꯗꯒꯤ ꯁꯣꯝꯒꯤ ꯁꯅꯥ ꯀꯩꯊꯦꯜꯂꯣꯝꯗ ꯆꯤꯟ ꯀꯨꯀꯤ ꯃꯌꯥꯝ ꯑꯃ ꯃꯅꯤꯄꯨꯔꯗ ꯊꯣꯝꯖꯤꯜꯂꯀꯥꯟꯗ ꯃꯗꯨꯅ ꯃꯈꯣꯏꯒꯤ ꯑꯆꯧꯕ ꯍꯣꯝꯂꯦꯟ ꯑꯃ ꯇꯥꯟꯅꯕꯒꯤ ꯃꯅꯤꯄꯨꯔꯗ ꯂꯩꯔꯤꯕ ꯀꯨꯀꯤꯁꯤꯡꯁꯤꯒ ꯃꯥꯟꯅꯔꯀꯥꯟꯗ ꯉꯁꯤ ꯃꯅꯤꯄꯨꯔꯒꯤ ꯃꯩꯇꯩ ꯈꯨꯟ ꯃꯆꯥ ꯃꯆꯥ ꯇꯥꯖꯕꯁꯤꯡꯁꯦ ꯊꯨꯒꯥꯏꯔꯒ ꯃꯈꯣꯏꯒꯤ ꯀꯨꯀꯤ ꯍꯣꯝꯂꯦꯟ ꯇꯥꯟꯕꯒꯤ ꯑꯆꯧꯕ ꯃꯈꯣꯏꯒꯤ ꯄꯥꯟꯗꯝꯗꯣ ꯁꯥꯒꯠꯄꯅꯤ꯫ ꯃꯁꯤ ꯃꯈꯣꯏꯒꯤ ꯉꯁꯤ ꯉꯔꯥꯡꯒꯤ ꯄ꯭ꯂꯥꯟ ꯅꯠꯇꯦ, ꯃꯇꯝ ꯁꯥꯡꯅꯗꯒꯤ ꯃꯈꯣꯏꯅ ꯄ꯭ꯔꯤ ꯄ꯭ꯂꯥꯟ ꯇꯧꯔꯀꯥꯟꯗ ꯂꯥꯛꯄ ꯃꯑꯣꯡ ꯑꯃꯅꯤ ꯍꯥꯏꯕꯁꯦ ꯑꯩ ꯃꯦꯗꯤꯌꯥꯒꯤ ꯊꯣꯡꯗ ꯊꯝꯖꯒꯦ꯫ ꯑꯗꯨꯒ ꯑꯩꯅ ꯍꯥꯏꯖꯅꯤꯡꯕꯗꯤ ꯉꯁꯤꯒꯤ ꯂꯩꯔꯤꯕ ꯃꯩꯇꯩ ꯏꯆꯤꯟ ꯏꯅꯥꯎꯁꯤꯡ, ꯏꯃꯥ ꯂꯩꯕꯥꯛ ꯅꯨꯡꯁꯤꯕ ꯏꯆꯤꯟ ꯏꯅꯥꯎꯁꯤꯡꯁꯨ ꯑꯩꯈꯣꯏ ꯍꯧꯖꯤꯛ ꯊꯣꯛꯄꯤꯔꯛꯑꯣ꯫ ꯊꯣꯛꯄꯤꯔꯛꯑꯀꯥꯟꯗ ꯑꯩꯈꯣꯏ ꯏꯔꯝꯗꯝ ꯃꯅꯤꯄꯨꯔꯁꯦ ꯑꯩꯈꯣꯏ ꯀꯟꯃꯤꯟꯅꯁꯤ꯫ ꯑꯗꯨꯒ ꯀꯨꯀꯤ ꯍꯥꯏꯔꯤꯕ ꯐꯨꯔꯨꯞꯁꯤꯅ ꯃꯩꯇꯩꯗ ꯍꯪꯉꯛꯏꯕ ꯋꯥꯍꯪꯁꯤꯒꯤ ꯄꯥꯎꯈꯨꯝꯁꯦ ꯑꯩꯈꯣꯏ ꯄꯤꯕ ꯃꯇꯝ ꯆꯞ ꯆꯥꯔꯦ ꯍꯥꯏꯕꯁꯦ ꯑꯩ ꯃꯦꯗꯤꯌꯥꯒꯤ ꯊꯣꯡꯗ ꯑꯩ ꯁꯤꯃꯒ ꯊꯝꯖꯔꯤ꯫